Ready, one, two, three. ꯍꯧꯖꯤꯛ ꯈꯨꯝꯕꯣꯡ ꯕꯖꯥꯔ ꯂꯩꯔꯦ꯫ ꯌꯥꯝ ꯃꯔꯨ ꯑꯣꯏꯕ, ꯃꯌꯥꯝꯅꯁꯨ ꯍꯥꯟꯅ ꯑꯗꯨꯝ ꯆꯠꯅꯔꯦ, ꯆꯠꯅꯕꯨꯗꯤꯀꯣ꯫ ꯚꯤꯗꯤꯑꯣꯁꯦ ꯏꯁꯄꯤꯁꯦꯜ ꯑꯣꯏꯍꯜꯂꯛꯀꯦ꯫ ꯑꯗꯨꯒ ꯍꯧꯖꯤꯛ ꯍꯧꯖꯤꯛ ꯈꯨꯝꯕꯣꯡ ꯕꯖꯥꯔꯗ ꯃꯌꯥꯝꯁꯦ ꯇꯨ, ꯑꯩ ꯃꯅꯤꯡ ꯂꯩꯔꯤ ꯃꯌꯥꯝꯁꯦ ꯂꯣꯏ ꯂꯩꯔꯤ꯫ ꯑꯗꯣ ꯁꯤꯗꯒꯤ ꯇꯣꯝꯕꯤ ꯔꯥꯏꯁ ꯍꯣꯇꯦꯜ ꯍꯥꯏꯕꯁꯤꯗꯒꯤꯀꯣ, ꯇꯣꯝꯕꯤ ꯔꯥꯏꯁ ꯍꯣꯇꯦꯜ ꯍꯥꯏꯕꯁꯤꯗꯒꯤ ꯆꯥꯛ ꯂꯨꯄꯥ 100 ꯈꯛꯇꯪ ꯂꯧꯈꯤꯒꯦ꯫ ꯉꯁꯤꯁꯦ ꯆꯥꯛ ꯆꯥꯔꯛꯇ꯭ꯔꯤ, ꯑꯗꯨꯗꯨꯅ ꯆꯥꯛ ꯂꯨꯄꯥ 100 ꯂꯧꯔꯒ ꯑꯥꯗ ꯀꯩ ꯀꯩ ꯈꯔ ꯊꯣꯡꯉꯒ ꯆꯥꯅꯕꯒꯤ ꯇꯥꯟꯖꯥꯗꯨꯃ ꯂꯧꯖꯒꯦ꯫ ꯑꯗꯨꯅ ꯂꯨꯄꯥ 100ꯒꯤ ꯆꯥꯛ ꯄꯤꯌꯣꯅ ꯍꯥꯏꯈ꯭ꯔꯦ꯫ ꯃꯅꯨꯡꯗ ꯆꯥꯛꯇꯣ ꯌꯥꯝ ꯀꯟꯅ ꯌꯣꯝꯃꯤ꯫ ꯄ꯭ꯂꯥꯁꯇꯤꯛꯇ ꯍꯥꯞꯄꯛꯑꯅꯤ ꯆꯥꯛꯇꯤ, ꯇꯤꯐꯤꯟ ꯂꯩꯇꯦ, ꯑꯗꯨꯅ ꯄ꯭ꯂꯥꯁꯇꯤꯛꯇ ꯍꯥꯞꯄꯛꯑꯅꯤ, ꯄ꯭ꯂꯥꯁꯇꯤꯛꯇ ꯌꯣꯝꯃ ꯄꯨꯔꯅꯤ꯫ ꯑꯦꯟ ꯑꯩꯈꯣꯏꯅ ꯉꯝꯖꯕ ꯈꯔ ꯊꯣꯡꯉꯅꯤ꯫ ꯁꯥꯎꯔꯤꯅꯦ ꯑꯃꯁꯦ꯫ ꯑꯣꯀꯦ, ꯑꯩꯈꯣꯏ ꯆꯥꯛ ꯌꯣꯝꯃꯤ ꯍꯧꯖꯤꯛ꯫ ꯂꯨꯄꯥ 100 ꯆꯥꯛꯁꯤ ꯌꯥꯝꯃꯟꯗꯅꯀꯣ ꯑꯃꯨꯛ ꯈꯪꯗꯦ ꯀꯌꯥꯝ ꯌꯣꯝꯗꯣꯏꯅꯣ ꯈꯪꯗ꯭ꯔꯤ꯫ ꯑꯗꯣ ꯑꯗꯨꯝ ꯌꯥꯝꯅ ꯄꯤꯔꯛꯑꯁꯨ ꯌꯥꯏꯗ ꯅꯠꯇ꯭ꯔꯥ? ꯅꯠꯇꯦ, ꯉꯝꯗꯗꯤꯅꯦ꯫ ꯍꯣꯏ, ꯍꯣꯏ꯫ ꯌꯥꯏ, ꯌꯥꯏ, ꯋꯥꯔꯤ ꯌꯥꯔꯦ, ꯋꯥꯔꯤꯗ ꯌꯥꯔꯦ, ꯁꯤꯅꯤ꯫ ꯌꯥꯔꯦ, ꯌꯥꯔꯦ꯫ ꯏꯟꯖꯥꯡꯗꯤ ꯐ꯭ꯔꯤꯗ ꯄꯤꯕꯒꯨꯝꯕꯅꯦꯕ ꯑꯁꯦꯡꯕꯩꯗꯤ꯫ ꯍꯣꯏ, ꯌꯥꯔꯦ, ꯌꯥꯔꯦ꯫ ꯏꯟꯖꯥꯡ ꯂꯧꯔꯒꯦ, ꯏꯟꯖꯥꯡꯗꯤ ꯊꯣꯡꯗꯣꯛꯇ ꯉꯥꯏꯔꯦ ꯍꯧꯖꯤꯛꯁꯦ꯫ Okay, let's go for a nice trip. ꯑꯩꯈꯣꯏ ꯌꯥꯝ ꯇꯣꯉꯥꯟꯕ, ꯇꯣꯞ ꯇꯣꯞꯄ ꯇ꯭ꯔꯤꯞ ꯑꯃ ꯑꯣꯏꯍꯟꯖꯔꯛꯀꯦ꯫ ꯑꯗꯣ ꯆꯥꯛ ꯂꯧꯔꯦ꯫ ꯑꯅꯤꯗꯣ ꯀꯥꯏ ꯆꯠꯈ꯭ꯔꯒꯦ? ꯀꯩꯃꯨꯛ ꯂꯧꯔꯤꯅꯣ? ꯀꯕꯣꯛꯂꯣ? ꯌꯦꯔꯨꯝ꯫ ꯌꯦꯔꯨꯝꯁꯤ ꯌꯦꯔꯨꯝ ꯑꯃꯨꯛ ꯊꯣꯡꯗꯣꯏꯔꯣ? ꯌꯦꯔꯨꯝ ꯀꯌꯥ ꯂꯧꯔꯤꯅꯣ? ꯑꯣꯀꯦ꯫ ꯕꯣꯔꯥ ꯑꯃꯁꯨ ꯂꯧꯔꯦꯀꯣ꯫ ꯑꯗꯨꯒ everything pack, dispo plate pack, ꯂꯣꯏꯅ ꯄꯦꯛ꯫ ꯑꯗꯣ ꯍꯧꯖꯤꯛ ꯑꯃꯨꯛ ꯒꯥꯔꯤꯁꯦ ꯇꯣꯡꯕ ꯍꯧꯔꯒꯦ꯫ ꯇꯣꯡꯉꯒ ꯍꯧꯖꯤꯛ ꯃꯐꯝꯗꯣ ꯃꯌꯥꯝꯗ ꯌꯥꯝ ꯇꯣꯞ ꯇꯣꯞꯄ ꯚꯤꯗꯤꯑꯣ ꯑꯃ ꯑꯣꯏꯍꯟꯖꯔꯛꯀꯦꯅ ꯈꯜꯂꯤ꯫ ꯑꯣꯏꯕ ꯑꯣꯏꯗꯕꯗꯤ ꯈꯪꯗꯦ꯫ ꯚꯤꯗꯤꯑꯣꯒꯤ ꯍꯣꯔꯦꯟ ꯂꯣꯏꯔꯛꯄ ꯀꯥꯟꯗꯨꯗ ꯀꯗꯥꯏꯗꯅꯣ, ꯀꯝꯗꯧꯕꯅꯣ, ꯀꯔꯝꯕ ꯃꯐꯝꯅꯣ ꯍꯥꯏꯕꯗꯨꯗꯤ ꯚꯤꯗꯤꯑꯣꯒꯤ ꯂꯣꯏꯔꯛꯄ ꯀꯥꯟꯗꯨꯗ ꯌꯦꯡꯃꯤꯟꯅꯁꯤ꯫ ꯑꯗꯨꯒ ꯍꯧꯖꯤꯛ ꯍꯧꯖꯤꯛ ꯈꯨꯝꯕꯣꯡ ꯕꯖꯥꯔꯗꯩ ꯂꯧꯔꯤꯁꯦ ꯆꯥꯛꯁꯦ ꯂꯨꯄꯥ 100ꯒꯤ, ꯑꯗꯨꯒ ꯑꯇꯣꯞ ꯑꯇꯣꯞꯄ ꯃꯌꯥꯝ ꯑꯃ ꯂꯧꯔꯦ꯫ ꯌꯦꯔꯨꯝ ꯂꯧꯔꯦ, ꯑꯗꯨꯒ ꯍꯋꯥꯏ ꯈꯔ ꯂꯧꯔꯦ, ꯍꯋꯥꯏ ꯑꯐꯨꯠꯄꯅꯤ ꯂꯧꯔꯤꯁꯦ꯫ ꯑꯗꯨꯒ ꯍꯣꯔꯦꯟ ꯃꯐꯝꯗꯨꯗ ꯑꯩꯈꯣꯏ ꯒ꯭ꯌꯥꯁ ꯄꯨꯔ ꯂꯥꯛꯑꯦ, ꯒ꯭ꯌꯥꯁꯅꯦ ꯁ꯭ꯇꯣꯞꯅꯦ ꯄꯨꯔ ꯂꯥꯛꯑꯦ꯫ ꯃꯐꯝꯗꯨꯗ ꯐꯖꯅ ꯊꯣꯡꯖꯔꯒꯦ꯫ ꯉꯥꯅꯨꯁꯦ ꯌꯥꯝꯗ꯭ꯔꯕꯗ ꯀꯤꯂꯣ 4 ꯇꯥꯕ ꯉꯥꯅꯨ ꯑꯃꯗꯤ ꯑꯩꯈꯣꯏ ꯃꯔꯤꯅ ꯁꯦꯠꯇꯠꯄ ꯇꯥꯔꯦ꯫ ꯂꯝꯕꯤꯗꯤ ꯈꯔ ꯈꯔ ꯐꯠꯇ꯭ꯔꯦꯀꯣ꯫ ꯈꯨꯝꯕꯣꯡꯒꯤ ꯖꯒꯥ ꯁ꯭ꯋꯥꯏꯐꯥꯎꯗ ꯌꯥꯝ ꯀꯟꯅ ꯗꯤꯕꯂꯞꯃꯦꯟ ꯇꯧꯔꯤ꯫ ꯁꯤ ꯌꯦꯡꯉꯣꯁꯦ꯫ ꯁꯤꯁꯨ ꯗꯤꯕꯂꯞꯃꯦꯟ ꯃꯈꯜ ꯑꯃꯅꯤ꯫ ꯑꯗꯨꯅ ꯗꯤꯕꯂꯞꯃꯦꯟ ꯇꯧꯕꯅꯤꯅ ꯈꯨꯝꯕꯣꯡꯒꯤ ꯁ꯭ꯋꯥꯏꯁꯤꯐꯥꯎꯗ, ꯈꯨꯝꯕꯣꯡ ꯃꯥꯏꯀꯩ ꯂꯥꯛꯄꯁꯤꯐꯥꯎꯗꯗꯤ ꯂꯝꯕꯤꯁꯦ ꯈꯔ ꯈꯔ ꯁꯦꯝꯕꯒꯤ, ꯈꯔ ꯈꯔ ꯐꯠꯇꯕꯗꯤ ꯑꯣꯏꯔꯤ꯫ ꯑꯗꯨꯒ ꯍꯧꯖꯤꯛ ꯍꯧꯖꯤꯛ ꯈꯨꯝꯕꯣꯡ ꯈꯔ ꯍꯦꯜꯂꯦ, ꯑꯗꯨꯒ ꯀꯩꯊꯦꯜꯃꯥꯟꯕꯤ, ꯀꯩꯊꯦꯜꯃꯥꯟꯕꯤꯗꯒꯤ ꯃꯊꯪ ꯃꯊꯪ ꯂꯥꯛꯑꯒ ꯀꯣꯠꯂꯦꯟ, ꯃꯊꯪ ꯃꯊꯪ ꯁꯨꯝ ꯌꯧꯔꯛꯑꯅꯤ꯫ ꯂꯝꯕꯤꯗꯁꯨ ꯚꯤꯗꯤꯑꯣ ꯈꯔ ꯀꯥꯞꯆꯔꯛꯀꯦ꯫ ꯑꯗꯨꯅ ꯑꯩꯅ ꯍꯥꯏꯗꯣ ꯁꯤ ꯍꯣꯇꯦꯜꯁꯤꯅꯤ, ꯉꯁꯥꯏꯗꯣ ꯆꯥꯛ ꯍꯣꯇꯦꯜ ꯑꯃ ꯂꯩꯕꯅꯦ ꯍꯥꯏꯗꯣ꯫ ꯃꯃꯥꯡꯗ ꯁꯤꯗ ꯂꯥꯛꯄ ꯀꯥꯟꯗ ꯑꯁꯤꯗ ꯆꯥꯛ ꯍꯣꯇꯦꯜ ꯑꯃ ꯂꯩꯍꯧꯔꯤꯁꯦ, ꯃꯃꯥꯡꯗ ꯂꯨꯄꯥ 30ꯒꯤ ꯆꯥꯛ ꯂꯩꯌꯦ, ꯑꯗꯨꯒ ꯏꯔꯣꯝꯕ ꯂꯨꯄꯥ 10ꯒꯤ, ꯑꯗꯨꯒ ꯉꯥ ꯊꯣꯡꯕ ꯂꯨꯄꯥ 30ꯒꯤ, ꯑꯗꯨꯒ ꯌꯦꯟ ꯈꯔꯒ ꯂꯩꯔꯒ ꯑꯩꯈꯣꯏꯅ ꯃꯐꯝ ꯑꯃꯗ ꯆꯠꯂꯒ ꯄꯤꯛꯅꯤꯛ ꯃꯆꯥ ꯑꯃ ꯇꯧꯔꯨꯕꯩ ꯋꯥꯅꯤꯗ꯫ ꯄꯤꯛꯅꯤꯛꯁꯦ ꯑꯗꯨꯃꯥꯏꯅ ꯇꯧꯔꯁꯨ ꯑꯩꯈꯣꯏꯅ ꯍꯣꯇꯦꯜꯗꯒꯤ ꯑꯗꯨꯝ ꯑꯊꯣꯡꯕ ꯈꯔ ꯂꯩꯔꯒ ꯍꯥꯏꯇꯥꯔꯦ, ꯑꯊꯣꯡꯕ ꯆꯥꯛ, ꯑꯗꯨꯒ ꯆꯥꯅꯕ ꯊꯛꯅꯕ ꯈꯔ ꯂꯩꯔꯒ ꯑꯗꯨꯝ ꯄꯤꯛꯅꯤꯛꯁꯦ ꯑꯗꯨꯝ ꯃꯆꯥ ꯃꯆꯥ ꯄꯥꯡꯊꯣꯛꯄ ꯌꯥꯕꯖꯥꯠꯅꯤꯗ꯫ ꯑꯁꯦꯡꯕꯩꯗꯤ ꯊꯣꯡꯗ꯭ꯔꯁꯨ ꯌꯥꯕꯖꯥꯠꯅꯤꯗ꯫ ꯑꯗꯨꯒ ꯊꯣꯡꯕꯒꯤ ꯃꯍꯥꯎ ꯑꯃꯗꯤ ꯂꯩꯔꯤ꯫ ꯃꯐꯝ ꯑꯃꯗ ꯆꯠꯂꯒ ꯃꯩꯒ ꯍꯧꯔꯒ ꯌꯥꯝ ꯅꯨꯡꯉꯥꯏꯕ ꯐꯤꯂꯤꯡꯁ ꯑꯃ ꯍꯥꯏꯇꯥꯔꯦ꯫ ꯃꯐꯝ ꯑꯃꯗ ꯆꯤꯡꯗꯅꯤ ꯈꯪꯗꯦ, ꯄꯥꯠꯇꯅꯤ ꯈꯪꯗꯦ, ꯂꯧꯕꯨꯛꯇꯅꯤ ꯈꯪꯗꯦ, ꯇꯨꯔꯦꯟꯗꯅꯤ ꯈꯪꯗꯦ, ꯆꯠꯂꯒ ꯊꯣꯡꯕꯒꯤ ꯃꯍꯥꯎꯗꯣ ꯑꯗꯨꯃꯗꯤ ꯃꯌꯥꯝꯅꯁꯨ ꯍꯦꯟꯅ ꯈꯪꯕꯤꯅꯤ꯫ ꯑꯗꯨꯒꯤ ꯃꯍꯥꯎꯗꯨꯃꯁꯨ ꯂꯩꯔꯤ ꯇꯣꯉꯥꯟ꯫ ꯑꯗꯨꯅ ꯂꯝꯕꯤꯁꯦ ꯊꯧꯕ ꯀꯥꯟꯗ ꯋꯥꯟ ꯋꯦ ꯍꯥꯏꯇꯥꯔꯦ꯫ ꯑꯩꯈꯣꯏꯅ ꯑꯁꯣꯝ ꯅꯥꯀꯟꯗꯩ ꯂꯥꯛꯄꯁꯤꯅ ꯑꯃꯨꯛ ꯂꯦꯞꯄꯒ, ꯑꯁꯣꯝ ꯅꯥꯀꯟꯗꯩ ꯂꯥꯛꯄꯁꯤꯅ ꯑꯃꯨꯛ ꯂꯥꯛꯄ, ꯑꯗꯨꯒ ꯑꯁꯣꯝ ꯅꯥꯀꯟꯗꯩ ꯂꯥꯛꯄꯁꯤꯅ ꯑꯃꯨꯛ ꯂꯦꯞꯄꯒ, ꯁꯣꯝ ꯅꯥꯀꯟꯗꯩ ꯆꯠꯄꯁꯤꯅ ꯑꯃꯨꯛ ꯆꯠꯄꯒꯤ ꯃꯑꯣꯡꯗꯨꯅꯦ ꯑꯗꯨꯝ ꯂꯩꯗꯣꯏꯁꯦ꯫ ꯑꯗꯨꯅ ꯏꯝꯐꯥꯜꯗꯒꯤꯅ ꯖꯤꯔꯤꯕꯥꯝ, ꯁꯤꯜꯆꯔ, ꯑꯗꯨꯒ ꯃꯦꯘꯥꯂꯌꯥ ꯆꯠꯈꯤꯕꯒꯤ ꯂꯝꯕꯤ, ꯑꯗꯨꯒꯨꯝꯕ ꯂꯝꯕꯤ, ꯏꯝꯐꯥꯜ ꯖꯤꯔꯤꯕꯥꯝ ꯂꯝꯕꯤꯗꯨ ꯑꯣꯏꯗꯣꯏꯅꯤ꯫ ꯑꯗꯨꯒ ꯁꯤꯗ ꯂꯩꯔꯤꯕ ꯑꯁ꯭ꯋꯥꯏꯗ ꯄꯦꯇ꯭ꯔꯣꯜ ꯄꯝ ꯂꯩꯅꯤ꯫ ꯑꯗꯨꯒꯤ ꯄꯦꯇ꯭ꯔꯣꯜ ꯄꯝꯗꯨꯅ ꯅꯣꯅꯦ ꯐꯥꯎ ꯌꯧꯗ꯭ꯔꯤꯉꯩꯒꯤ ꯁꯤ ꯂꯝꯕꯤꯁꯤ ꯃꯔꯛꯇ ꯅꯣꯅꯦ ꯐꯥꯎꯔ ꯆꯠꯇꯧꯕ ꯂꯝꯕꯤꯁꯤꯗ, ꯅꯣꯅꯦ ꯐꯥꯎ ꯌꯧꯗ꯭ꯔꯤꯉꯩꯒꯤꯗ ꯑꯁꯤꯒꯤ ꯄꯦꯇ꯭ꯔꯣꯜ ꯄꯝꯁꯤꯅ ꯈ꯭ꯋꯥꯏ ꯂꯥꯁ ꯄꯝꯅꯦ꯫ ꯑꯗꯨꯅ ꯄꯦꯇ꯭ꯔꯣꯜ ꯍꯥꯟꯒꯗꯕ, ꯑꯗꯨꯒ ꯊꯥꯎ, ꯒꯥꯔꯤꯒꯤ ꯊꯥꯎ, ꯄꯦꯇ꯭ꯔꯣꯜ, ꯗꯤꯖꯜꯅꯆꯤꯡꯕ ꯑꯗꯨꯝꯕ ꯍꯥꯟꯒꯗꯕ ꯑꯣꯏꯇꯥꯔꯒꯗꯤ, ꯑꯁꯤꯗ ꯃꯃꯥꯡꯗ ꯂꯩꯒꯗꯧꯔꯤꯕ ꯄꯦꯇ꯭ꯔꯣꯜ ꯄꯝꯗꯨꯗꯒꯤ ꯍꯜꯍꯧꯔꯒ ꯅꯣꯅꯦ ꯐꯥꯎ ꯆꯠꯅꯕꯒꯤ ꯂꯝꯕꯤꯗ, ꯅꯣꯅꯦꯗꯁꯨ ꯄꯦꯇ꯭ꯔꯣꯜ ꯄꯝ ꯂꯩꯀꯣ ꯂꯩꯕꯗꯤ, ꯑꯗꯨꯒ ꯈ꯭ꯋꯥꯏꯗꯒꯤ ꯂꯥꯁ ꯄꯝ ꯏꯝꯐꯥꯜ ꯑꯦꯔꯤꯌꯥ, ꯚꯦꯂꯤ ꯑꯦꯔꯤꯌꯥꯗ ꯍꯥꯏꯇꯥꯔꯦ, ꯚꯦꯂꯤ ꯑꯦꯔꯤꯌꯥꯗ ꯄꯝ ꯑꯔꯣꯏꯕ ꯑꯣꯏꯗꯣꯏꯁꯦ ꯑꯁꯤꯅ ꯑꯣꯏꯗꯣꯏꯅꯦ ꯍꯥꯏꯇꯥꯔꯦ꯫ ꯑꯗꯨꯗꯨꯅ ꯍꯧꯖꯤꯛ ꯍꯧꯖꯤꯛ ꯎ ꯌꯥꯝ ꯍꯧꯕ ꯃꯐꯝꯁꯤꯁꯨ ꯄꯥꯈꯪ ꯂꯩꯁꯥꯕꯤꯁꯤꯡꯒꯤ ꯄꯨꯛꯅꯤꯡ ꯍꯨꯐꯝꯅꯦ ꯍꯥꯏꯇꯥꯔꯦ꯫ ꯃꯃꯥꯡꯗꯗꯤ ꯁꯤ ꯂꯝꯕꯤ ꯌꯥꯝ ꯐꯔꯝꯕꯅꯦ꯫ ꯂꯝꯕꯤ ꯌꯥꯝ ꯐꯔꯝꯕꯁꯤꯅ ꯃꯔꯝ ꯑꯣꯏꯔꯒ ꯄꯥꯈꯪ ꯂꯩꯁꯥꯕꯤꯅ ꯁꯤꯗ ꯒꯥꯔꯤ ꯊꯧꯔꯛꯄ ꯀꯥꯟꯗ ꯌꯥꯝ ꯁꯤꯠ ꯅꯥꯟꯕ ꯃꯐꯝꯁꯤꯗ ꯒꯥꯔꯤ ꯊꯧꯔꯛꯑꯒ ꯌꯥꯝꯅ ꯌꯥꯝꯅ ꯋꯥꯈꯜꯗ ꯄꯤꯁꯐꯨꯜ ꯑꯣꯏꯕ, ꯑꯗꯨꯒ ꯑꯅꯧ ꯑꯅꯧꯕ ꯋꯥꯈꯜ ꯊꯣꯛꯄ ꯃꯐꯝ ꯑꯣꯏꯔꯦ ꯃꯁꯤ ꯂꯝꯕꯤꯁꯦ ꯍꯥꯟꯅꯗꯤ꯫ ꯑꯗꯨ ꯍꯧꯖꯤꯛꯇꯤ ꯀꯜꯚꯔꯠꯁꯤꯡ ꯁꯥꯕ, ꯌꯥꯝ ꯀꯟꯅ ꯗꯤꯕꯂꯞꯃꯦꯟ ꯋꯥꯔꯛꯁꯤꯡ ꯆꯠꯊꯔꯤ꯫ ꯗꯤꯕꯂꯞꯃꯦꯟ ꯋꯥꯔꯛꯁꯤꯡ ꯆꯠꯊꯕꯗꯨꯅ ꯃꯔꯝ ꯑꯣꯏꯔꯒ ꯎꯐꯨꯟ ꯍꯧꯕ, ꯑꯗꯨꯒ ꯂꯥꯛꯄ ꯀꯥꯟꯁꯤꯗ ꯌꯥꯝꯅ ꯀ꯭ꯔꯨ ꯀ꯭ꯔꯥꯛ ꯂꯥꯎꯕꯗꯤ ꯊꯦꯡꯅꯔꯤꯀꯣ꯫ ꯚꯤꯗꯤꯑꯣꯁꯨ ꯑꯗꯨꯝ ꯍꯥꯏꯔꯝꯃꯅꯤ ꯈꯔꯗꯤ꯫ ꯑꯗꯨꯅ ꯁꯤꯁꯨ ꯍꯧꯖꯤꯛ ꯀꯜꯚꯔꯠꯅꯦ ꯍꯧꯖꯤꯛ ꯆꯜꯂꯤꯁꯦ꯫ ꯌꯥꯝ ꯃꯁꯤꯡꯁꯦ ꯉꯁꯥꯏꯗꯩ ꯂꯥꯛꯄꯁꯤꯗ ꯑꯩꯈꯣꯏꯅ ꯕꯖꯥꯔ, ꯏꯝꯐꯥꯜꯒꯤ ꯀꯪꯂꯥ ꯒꯦꯠꯇꯒꯤ ꯁꯤꯐꯥꯎ ꯂꯥꯛꯄꯁꯤꯗ ꯀꯜꯚꯔꯠꯁꯦ ꯃꯁꯤꯡ ꯈꯪꯗꯅ ꯑꯗꯨꯝ ꯂꯩꯔꯦ꯫ ꯃꯁꯤꯡꯁꯦ ꯃꯣꯔ ꯗꯦꯟ ꯐꯥꯏꯚ ꯁꯤꯛꯁ ꯀꯜꯚꯔꯠ ꯑꯗꯨꯝ ꯁꯥꯔꯤ ꯍꯥꯏꯇꯥꯔꯦ꯫ ꯗꯤꯕꯂꯞꯃꯦꯟ ꯋꯥꯔꯛꯁꯦ ꯐꯖꯅ ꯇꯧꯔꯤ꯫ ꯑꯣꯀꯦ, ꯁꯤ ꯃꯃꯥꯡꯁꯤꯗ ꯂꯩꯔꯤꯁꯤꯁꯨ ꯀꯜꯚꯔꯠꯅꯦ, ꯀꯜꯚꯔꯠ ꯁꯥꯕꯒꯤ ꯍꯥꯏꯇꯥꯔꯦ꯫ ꯑꯩꯈꯣꯏꯒꯤ ꯏꯊꯩ ꯂꯧꯈꯣꯡ, ꯏꯁꯤꯡ ꯆꯦꯟꯊꯕꯒꯤ ꯃꯐꯝ ꯑꯗꯨꯝ ꯐꯖꯅ ꯑꯣꯏꯗꯣꯔꯤ꯫ ꯁꯤꯁꯨ ꯁꯥꯕ ꯂꯣꯏꯔꯀꯥꯟꯗꯗꯤ ꯑꯩꯈꯣꯏꯅ ꯃꯁꯤꯗ ꯑꯩꯈꯣꯏꯒꯤ ꯈꯤꯇꯪ ꯏꯁꯤꯡ ꯍꯦꯛ, ꯅꯣꯡ ꯍꯦꯛ ꯇꯥꯕꯒ ꯏꯁꯤꯡ ꯍꯦꯛ ꯊꯨꯝꯕ, ꯑꯗꯨꯝꯕ ꯄ꯭ꯔꯣꯕ꯭ꯂꯦꯝ ꯃꯌꯥꯝꯗꯣ, ꯁꯤꯗꯁꯨ ꯇꯥꯇꯥ ꯑꯃ ꯌꯥꯗ꯭ꯔ ꯃꯥꯜꯂꯦ꯫ ꯁꯤꯗ ꯄꯨꯊꯈ꯭ꯔ ꯃꯥꯜꯂꯦ꯫ ꯁꯤꯗ ꯂꯝꯕꯤꯁꯦ ꯄꯨꯊꯈꯤꯕ ꯑꯣꯏꯗꯣꯏꯅꯦ꯫ ꯁꯤꯗ ꯁꯤ ꯇꯥꯇꯥꯁꯦ꯫ ꯂꯝꯕꯤꯁꯦ ꯑꯅꯧꯕ ꯊꯣꯟꯕ ꯑꯣꯏꯕꯅꯤꯅ ꯒꯥꯔꯤ ꯆꯠꯂꯛꯄ ꯀꯥꯟꯗ, ꯃꯥꯟ ꯄꯨꯕ ꯒꯥꯔꯤ ꯆꯠꯂꯛꯄ ꯀꯥꯟꯗ ꯂꯨꯝꯕꯅꯤꯅ ꯄꯨꯊꯕ ꯍꯥꯏꯇꯥꯔꯦ꯫ ꯑꯗꯨꯗꯨꯅ ꯈꯔ ꯆꯦꯛꯁꯤꯟ ꯆꯦꯛꯁꯤꯟ ꯆꯠꯄ ꯑꯃꯗꯤ ꯗꯔꯀꯥꯔ ꯂꯩꯔꯤꯌꯦ ꯁꯤꯗꯁꯨ꯫ ꯍꯥꯏꯗꯤ ꯑꯔꯨꯝ ꯑꯔꯨꯝꯕ ꯇꯥꯇꯥ, ꯇꯣꯟꯁ ꯑꯣꯐ ꯀꯤꯂꯣꯁ ꯀꯣ, ꯃꯌꯥꯝ ꯄꯨꯔꯛꯀꯥꯟꯗꯗꯤ ꯑꯗꯨꯝ ꯑꯁꯨꯝꯕ ꯄ꯭ꯔꯣꯕ꯭ꯂꯦꯝ ꯃꯌꯥꯝ ꯊꯦꯡꯅꯕꯒꯤ ꯀꯩꯅꯣꯗꯨꯅꯤ ꯍꯧꯖꯤꯛ ꯑꯩꯈꯣꯏ ꯃꯤꯠꯃꯥꯡꯗ ꯎꯔꯤꯁꯦ꯫ ꯑꯩꯈꯣꯏꯒꯤ ꯁꯨꯔꯨꯡꯒꯨꯝꯕ ꯍꯥꯏꯇꯥꯔꯦ, ꯀꯦꯞꯀꯨꯝꯕ ꯑꯃ ꯆꯪꯕꯒꯤ ꯂꯝꯕꯤꯗꯨ ꯃꯥꯜꯂꯦ꯫ ꯁꯣꯝ ꯅꯥꯀꯟꯗꯩ ꯍꯧꯖꯤꯟꯕ, ꯁꯣꯝ ꯅꯥꯀꯟꯗꯩ ꯍꯧꯖꯤꯟꯕ, ꯃꯊꯛꯁꯦ ꯈꯜꯂꯦꯗꯅꯀꯣ꯫ By the way, see, this is the last petrol pump of valley areaꯒꯤꯀꯣ, last petrol pumpꯗꯣ ꯑꯣꯏꯗꯣꯏꯅꯤ꯫ ꯑꯗꯨꯒ ꯁꯤ ꯁꯨꯝ ꯆꯠꯈ꯭ꯔꯗꯤ ꯅꯣꯅꯦꯗ ꯄꯦꯇ꯭ꯔꯣꯜ ꯄꯝ ꯑꯃ ꯂꯩꯒꯅꯤ, ꯅꯣꯅꯦꯗꯒꯤꯗꯤ ꯑꯃꯨꯛ ꯂꯩꯇ꯭ꯔꯦ꯫ ꯑꯗꯨꯒ ꯖꯤꯔꯤꯕꯥꯝ ꯌꯧꯔꯀꯥꯟꯗ ꯑꯃꯨꯛ ꯂꯩꯕ꯫ ꯃꯃꯥꯡꯗ ꯆꯠꯂꯨꯕꯒꯤ ꯋꯥꯅꯤ, ꯍꯧꯖꯤꯛꯇꯤ ꯄꯦꯇ꯭ꯔꯣꯜ ꯄꯝ ꯃꯌꯥꯝ ꯑꯃ ꯍꯥꯡꯉꯝꯕꯁꯨ ꯌꯥꯔꯤ꯫ ꯃꯃꯥꯡꯗ ꯆꯠꯂꯨꯕꯒꯤ, ꯑꯩꯅ ꯆꯠꯂꯨꯕꯗ ꯊꯦꯡꯅꯖꯔꯛꯄꯗꯨꯒꯤ ꯋꯥꯅꯤ꯫ ꯑꯗꯨꯅ ꯍꯧꯖꯤꯛ ꯍꯧꯖꯤꯛ ꯃꯥꯡꯗ ꯑꯩꯈꯣꯏꯅ ꯍꯧꯖꯤꯛ ꯂꯥꯛꯏꯕ ꯂꯝꯕꯤꯁꯤꯗ ꯎꯔꯤꯕ ꯖꯒꯥꯁꯤ ꯀꯩꯊꯦꯜ ꯃꯥꯟꯕꯤꯒꯤ ꯖꯒꯥ ꯍꯥꯏꯇꯥꯔꯦ꯫ ꯎ ꯍꯧꯕ ꯖꯒꯥꯁꯤ ꯂꯣꯏꯔꯛꯑꯒꯗꯤ ꯀꯩꯊꯦꯜ ꯃꯥꯟꯕꯤ ꯖꯒꯥ꯫ ꯑꯗꯨꯒ ꯉꯁꯥꯏ ꯎꯔꯨꯝꯒꯤ ꯋꯥꯔꯤꯗꯣ, ꯎꯔꯨꯝꯁꯦ ꯑꯩꯈꯣꯏꯅ ꯎ ꯋꯥ ꯌꯥꯟꯊꯠꯄꯁꯦ ꯅꯨꯡꯉꯥꯏꯇꯦ, ꯐꯠꯇꯦ ꯍꯥꯏꯔꯤꯁꯦ ꯑꯩꯈꯣꯏ ꯏꯁꯥ ꯏꯁꯥꯗ ꯑꯗꯨꯝ ꯊꯦꯡꯅꯔꯕ ꯉꯥꯛꯇꯅꯤ꯫ ꯀꯥꯂꯦꯟꯒꯤ ꯅꯨꯡꯁꯥ ꯁꯥꯔꯕ ꯀꯥꯟꯗ ꯎ ꯋꯥꯒꯤ ꯃꯔꯨꯝꯗ, ꯎꯔꯨꯝ ꯍꯥꯏꯗ, ꯎꯔꯨꯝ ꯑꯩꯈꯣꯏꯅ ꯎꯄꯥꯝꯕꯤꯒꯤ ꯃꯔꯨꯝꯗ ꯆꯪꯉꯀꯥꯟꯗ ꯈꯤꯇꯪꯗꯁꯨ ꯏꯪꯊꯕ, ꯑꯩꯈꯣꯏ ꯏꯁꯥꯗ ꯏꯪꯊꯕ, ꯑꯩꯈꯣꯏꯒꯤ ꯅꯨꯡꯉꯥꯏꯕ ꯑꯃ ꯐꯥꯎꯋꯤꯗꯅ꯫ ꯑꯗꯨꯅ ꯑꯩꯈꯣꯏꯅ ꯃꯅꯤꯄꯨꯔꯁꯦ ꯆꯤꯡꯂꯣꯟ ꯃꯥꯄꯟꯒꯤ ꯀꯣꯏꯁꯜꯂ ꯂꯩꯕ, ꯆꯤꯡꯅ ꯀꯣꯏꯅ ꯄꯟꯁꯥꯕ ꯀꯥꯏ ꯍꯥꯏꯕ, ꯑꯗꯩ ꯑꯗꯨꯝꯕ ꯂꯝꯅꯦ꯫ ꯑꯗꯨ ꯆꯤꯡꯒꯤ ꯂꯝꯉꯩꯁꯦ ꯍꯧꯖꯤꯛ ꯑꯌꯥꯝꯕ ꯁꯔꯨꯛ ꯂꯣꯏꯅꯃꯛ ꯗꯤꯐꯣꯔꯦꯁꯇ꯭ꯔꯦꯁꯟ, ꯑꯩꯈꯣꯏꯒꯤ ꯎꯃꯪ ꯀꯣꯛꯊꯣꯛꯄꯒꯤ ꯄ꯭ꯔꯣꯕ꯭ꯂꯦꯝꯁꯤꯃꯗꯤ ꯃꯌꯥꯝꯅꯁꯨ ꯍꯦꯟꯅ ꯈꯪꯅꯕꯤꯔꯕꯅꯤ꯫ ꯇꯝꯄꯥꯛꯀ ꯌꯥꯝ ꯅꯛꯅꯅ ꯂꯩꯕ ꯆꯤꯡꯁꯤꯡ ꯑꯌꯥꯝꯕ ꯀꯣꯛꯊꯣꯛꯄꯒꯤ ꯐꯤꯕꯝ ꯑꯗꯨ ꯂꯩꯔꯤ, ꯎꯔꯤ꯫ ꯑꯗꯨꯒ ꯑꯩꯈꯣꯏꯅ ꯃꯥꯡꯗ ꯍꯧꯖꯤꯛ ꯂꯩꯔꯤꯕ ꯆꯤꯡꯁꯤꯁꯨ ꯏꯀꯣꯛ ꯀꯣꯛꯑꯕ ꯆꯤꯡ ꯉꯥꯛꯇꯅꯤ ꯍꯥꯏꯇꯥꯔꯦ꯫ ꯂꯝꯕꯤ ꯁꯦꯝꯃꯛꯄ, ꯑꯗꯨꯒ ꯗꯤꯕꯂꯞꯃꯦꯟ ꯇꯧꯔꯛꯄ, ꯑꯗꯨꯒ ꯑꯇꯣꯞꯄ ꯄꯣꯄꯤ ꯀꯜꯇꯤꯚꯦꯁꯟ, ꯑꯗꯨꯒ ꯖꯨꯃꯤꯡ ꯀꯜꯇꯤꯚꯦꯁꯟ, ꯃꯅꯤꯄꯨꯔꯒꯤ ꯂꯣ ꯏꯟꯐꯣꯔꯁꯃꯦꯟ ꯑꯦꯖꯦꯟꯁꯤꯁꯤꯡꯅꯁꯨ ꯌꯥꯝ ꯀꯟꯅ ꯄꯣꯄꯤ ꯌꯥꯟꯊꯠꯂꯦ, ꯑꯗꯨ ꯇꯧꯔꯦ ꯍꯥꯏꯅ ꯑꯩꯈꯣꯏꯒꯤ ꯑꯣꯅꯔꯦꯕꯜ ꯆꯤꯐ ꯃꯤꯅꯤꯁꯇꯔꯅꯁꯨ ꯁꯤꯌꯔ ꯇꯧꯕꯤꯕ ꯑꯗꯨ ꯆꯤꯡꯄꯥꯛꯁꯦ ꯄꯣꯄꯤ ꯀꯜꯇꯤꯚꯦꯁꯟ ꯇꯧꯈꯤꯕꯅ ꯃꯔꯝ ꯑꯣꯏꯔꯒ ꯑꯩꯈꯣꯏꯅ ꯌꯥꯝ ꯃꯔꯨ ꯑꯣꯏꯕ ꯎꯄꯥꯝꯕꯤꯁꯤꯡ ꯍꯧꯒꯗꯕ ꯆꯤꯡꯄꯥꯛꯁꯦ ꯍꯥꯏꯇꯥꯔꯦ, ꯃꯁꯤ ꯎꯄꯥꯝꯕꯤ ꯍꯧꯕ ꯌꯥꯗꯕ ꯎꯄꯥꯝꯕꯤꯁꯤ ꯌꯥꯟꯊꯠꯂꯒ ꯄꯣꯄꯤ ꯀꯜꯇꯤꯚꯦꯁꯟꯗ ꯑꯣꯏꯅ ꯃꯥꯏ ꯑꯣꯟꯁꯤꯜꯂꯛꯄꯁꯤꯗꯒꯤ ꯁꯨꯝꯕ ꯗꯤꯐꯣꯔꯦꯁꯇꯦꯁꯟꯒꯤ ꯀꯩꯅꯣꯁꯤ, ꯗꯤꯐꯣꯔꯦꯁꯇꯦꯁꯟꯒꯤ ꯏꯁꯨꯁꯤꯃꯗꯤ ꯍꯦꯟꯒꯠꯂꯛꯄꯅꯤ ꯍꯥꯏꯇꯥꯔꯦ꯫ ꯑꯗꯨꯅ ꯍꯧꯖꯤꯛ ꯍꯧꯖꯤꯛꯁꯦ ꯀꯩꯊꯦꯜ ꯃꯥꯟꯕꯤ ꯍꯦꯜꯂꯒ ꯀꯩꯊꯦꯜ ꯃꯥꯟꯕꯤꯗꯒꯤ ꯆꯤꯡꯗ ꯑꯞ ꯀꯥꯔꯛꯄꯒꯤ ꯂꯝꯕꯤꯅꯤ ꯁꯤꯗ ꯎꯔꯤꯁꯦ꯫ ꯑꯗꯨꯅ ꯂꯝꯕꯤꯁꯤ ꯍꯥꯟꯅ ꯃꯃꯥꯡꯗ ꯁꯦꯝꯈꯤꯕꯗꯨꯗꯒꯤ ꯑꯅꯧꯕ ꯁꯦꯝꯖꯤꯟꯕꯒꯤ ꯃꯃꯤꯗꯤ ꯇꯥꯗ꯭ꯔꯤ꯫ ꯍꯥꯟꯅ ꯁꯦꯝꯈꯤꯕ ꯂꯝꯕꯤ ꯍꯥꯏꯕ, ꯏꯁꯤꯡ ꯍꯥꯏꯕ, ꯃꯩ ꯍꯥꯏꯕꯁꯤꯗꯤ it's a kind of developmentꯅꯦ꯫ ꯗꯤꯕꯂꯞꯃꯦꯟꯁꯦ ꯂꯦꯞꯄ ꯌꯥꯗꯦ, ꯑꯗꯨꯝ ꯃꯥꯗꯤ ꯍꯤꯡꯉ ꯂꯩꯒꯗꯕꯅꯦ ꯍꯥꯏꯇꯥꯔꯦ, ꯁꯦꯝꯒꯗꯕꯅꯦ ꯍꯥꯏꯇꯥꯔꯦ꯫ ꯄꯣꯠꯍꯣꯜꯁꯤꯡ ꯂꯩꯔꯛꯀꯅꯤ, ꯒꯥꯔꯤ ꯑꯗꯨꯝ ꯆꯠꯄꯅꯤꯅ ꯃꯥꯒꯤ ꯂꯝꯕꯤ ꯁꯣꯛꯆꯜꯂꯛꯀꯅꯤ꯫ ꯁꯨꯝꯕ ꯃꯌꯥꯝꯁꯦ ꯑꯩꯈꯣꯏꯅ ꯃꯇꯝ ꯃꯇꯝꯗꯨꯒꯤ ꯑꯣꯏꯅ ꯁꯦꯝꯕꯗꯤ ꯗꯔꯀꯥꯔ ꯂꯩꯔꯤ꯫ ꯇꯧꯕꯇꯕꯨ ꯃꯁꯤꯒꯤ ꯂꯝꯕꯤꯁꯤꯃꯗꯤ ꯍꯥꯟꯅ ꯁꯦꯝꯈꯤꯕꯗꯨꯗꯒꯤ ꯑꯩꯈꯣꯏꯅ ꯌꯥꯝ ꯅꯥꯜꯂ ꯎꯔꯝꯕ ꯃꯇꯝꯗꯨꯗꯒꯤꯗꯤ ꯍꯧꯖꯤꯛ ꯐꯥꯎꯒꯤ ꯃꯅꯨꯡꯁꯤꯗꯗꯤ ꯁꯦꯝꯕꯒꯤ ꯃꯃꯤꯁꯤꯃꯗꯤ ꯏꯇꯥ ꯇꯥꯗ꯭ꯔꯦ꯫ ꯑꯗꯨꯒ ꯍꯥꯟꯅ ꯂꯩꯔꯤꯕꯗꯨꯗꯒꯤ ꯐꯠꯆꯜꯂꯛꯇꯕꯒꯤ ꯃꯑꯣꯡꯗꯨꯅꯤ ꯍꯧꯖꯤꯛ ꯂꯩꯔꯤꯁꯦ꯫ ꯑꯗꯨꯅ that's all. ꯑꯩꯈꯣꯏꯒꯤ ꯍꯧꯖꯤꯛ ꯁꯤꯒꯤ ꯂꯝꯕꯤꯁꯤꯗ ꯂꯩꯕ BRTFꯀꯤ, ꯑꯩꯈꯣꯏꯒꯤ ꯕꯣꯔꯗꯔ ꯔꯣꯗ ꯇ꯭ꯔꯥꯟꯁꯄꯣꯔꯠ ꯑꯣꯔꯒꯅꯥꯏꯖꯦꯁꯟꯒꯤ ꯐꯣꯔꯁꯁꯤꯡꯅ ꯂꯩꯔꯤꯕ ꯖꯒꯥꯗꯨ ꯌꯧꯔꯦ꯫ ꯌꯧꯔꯕ ꯃꯇꯨꯡꯁꯤꯗ ꯃꯈꯥ ꯇꯥꯅ ꯃꯁꯤꯒꯤ ꯂꯝꯕꯤꯁꯤꯗ ꯁꯨꯝ ꯆꯠꯆꯒꯦ꯫ ꯑꯗꯨꯒ ꯃꯌꯥꯝꯒꯤ ꯄꯦꯟꯅꯕꯒꯤꯗꯃꯛꯇ ꯑꯇꯣꯞꯄ ꯌꯥꯝ ꯌꯨꯅꯤꯛ ꯑꯣꯏꯕ ꯚꯤꯗꯤꯑꯣ ꯑꯃ ꯑꯣꯏꯍꯟꯅꯕꯒꯤꯗꯃꯛꯇ ꯉꯁꯤꯒꯤ ꯚꯤꯗꯤꯑꯣꯁꯦ ꯑꯗꯨꯝ ꯂꯣꯏꯕ ꯐꯥꯎ ꯃꯤꯠꯌꯦꯡ ꯇꯥꯕꯤꯌꯨ꯫ ꯂꯣꯏꯕ ꯐꯥꯎꯕꯗ ꯑꯩ ꯐꯖ ꯐꯖꯕ ꯃꯐꯝ ꯀꯌꯥ ꯑꯃ ꯎꯠꯆꯔꯛꯀꯦ꯫ ꯑꯗꯨꯒ ꯗ꯭ꯔꯣꯟꯗꯤ ꯂꯩꯇꯕꯅꯤꯅ, ꯄꯩꯁꯥ ꯄꯥꯏꯗꯕ ꯕ꯭ꯂꯣꯒ ꯑꯣꯏꯕꯅꯤꯅ ꯗ꯭ꯔꯣꯟꯗꯤ ꯂꯩꯇꯕꯅꯤꯅ ꯗ꯭ꯔꯣꯟ ꯚ꯭ꯌꯨꯗꯤ ꯎꯍꯟꯖꯔꯔꯣꯏ꯫ But more than drone view ꯑꯗꯨꯗꯤ ꯑꯣꯏꯍꯟꯅꯕꯒꯤꯗꯃꯛꯇ ꯀꯟꯅ ꯍꯣꯠꯅꯖꯒꯦ ꯃꯌꯥꯝꯒꯤꯗꯃꯛꯇ꯫ ꯁ꯭ꯇꯦ ꯇ꯭ꯌꯨꯟ, ꯚꯤꯗꯤꯑꯣ ꯂꯣꯏꯕꯐꯥꯎ ꯌꯦꯡꯕꯤꯌꯨ꯫